ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯁꯦꯛꯃꯥꯏ ꯀꯦꯟꯗ꯭ꯔꯒꯤ ꯃꯅꯨꯡ ꯆꯟꯕ ꯀꯥꯟꯇꯣ ꯁꯥꯕꯜꯗ ꯀꯨꯀꯤ ꯈꯨꯠꯂꯥꯏ ꯄꯥꯏꯕꯁꯤꯡꯅ ꯌꯨꯝ 20 ꯃꯩ ꯊꯥꯔꯝꯈ꯭ꯔꯦ꯫ ꯅꯣꯡꯃꯩ ꯀꯥꯞꯅꯕꯒꯤ ꯊꯧꯗꯣꯛ ꯑꯗꯨꯗ ꯀꯨꯀꯤꯁꯤꯡꯒꯤ ꯃꯥꯏꯀꯩꯗ ꯀꯨꯀꯤ ꯈꯨꯠꯂꯥꯏ ꯄꯥꯏꯕ ꯑꯃ ꯁꯤꯔꯦ꯫ ꯀꯨꯀꯤꯁꯤꯡꯅ ꯀꯥꯞꯊꯣꯛꯂꯛꯄꯗ ꯃꯩꯇꯩ ꯃꯆꯥ ꯑꯃꯁꯨ ꯅꯣꯡꯃꯩ ꯃꯔꯨꯅ ꯄꯥꯟꯗꯨꯅ ꯁꯣꯛꯂꯦ꯫ ꯄꯥꯎ ꯑꯁꯤꯅ ꯍꯥꯏ, ꯀꯨꯀꯤ ꯈꯨꯠꯂꯥꯏ ꯄꯥꯏꯕꯁꯤꯡꯅ ꯈꯨꯔꯈꯨꯜꯒ ꯇꯥꯏꯅꯕ ꯆꯤꯡꯗꯒꯤ ꯀꯨꯝꯊꯔꯛꯂꯒ ꯈꯨꯔꯈꯨꯜꯗ ꯌꯨꯝ ꯈꯔ ꯃꯩ ꯊꯥꯔꯝꯂꯕ ꯃꯇꯨꯡ ꯀꯥꯟꯇꯣ ꯁꯥꯕꯜꯗ ꯃꯩ ꯑꯃꯨꯛ ꯊꯥꯔꯝꯈꯤꯕꯅꯤ꯫ ꯀꯨꯀꯤ ꯈꯨꯠꯂꯥꯏ ꯄꯥꯏꯕꯁꯤꯡ ꯑꯗꯨꯅ ꯂꯩꯃꯈꯣꯡꯒꯤ ꯑꯥꯔꯃꯤ ꯒꯦꯠ ꯃꯅꯥꯛꯇ ꯂꯩꯕ ꯌꯨꯝ ꯈꯔꯁꯨ ꯃꯩ ꯊꯥꯔꯝꯈꯤ꯫ ꯃꯗꯨꯗ ARꯒꯤ ꯀꯥꯡꯕꯨꯅ ꯌꯦꯡꯗꯨꯅ ꯂꯩꯈꯤ ꯍꯥꯏꯔꯤ꯫ ꯌꯨꯝ ꯃꯩ ꯆꯥꯛꯄꯒꯤ ꯄꯥꯎ ꯍꯦꯛ ꯈꯪꯕꯗꯒꯤ ꯈꯨꯔꯈꯨꯜ ꯑꯃꯗꯤ ꯀꯥꯟꯇꯣ ꯁꯥꯕꯜꯒꯤ ꯑꯀꯣꯏꯕꯗ ꯂꯩꯕ ꯅꯍꯥꯁꯤꯡꯅ ꯑꯔꯩ ꯑꯔꯩꯕ ꯂꯥꯏꯁꯦꯟꯁ ꯅꯣꯡꯃꯩ ꯄꯨꯊꯣꯛꯅꯗꯨꯅ ꯀꯨꯀꯤ ꯈꯨꯠꯂꯥꯏ ꯄꯥꯏꯕꯁꯤꯡꯒ ꯑꯀꯟꯕ ꯃꯑꯣꯡꯗ ꯈꯨꯠ ꯊꯣꯛꯅꯈꯤ꯫ ꯀꯥꯟꯇꯣ ꯁꯥꯕꯜꯗ ꯈꯨꯠ ꯊꯣꯛꯅꯈꯤꯕ ꯑꯗꯨꯗ ꯀꯨꯀꯤ ꯈꯨꯠꯂꯥꯏ ꯄꯥꯏꯕ ꯃꯤꯑꯣꯏ ꯑꯃ ꯁꯤꯈꯤ꯫ ꯀꯨꯀꯤꯁꯤꯡꯅ ꯀꯥꯞꯊꯣꯛꯂꯛꯄꯗ ꯂꯩꯃꯈꯣꯡ ꯆꯤꯡꯃꯥꯡꯗꯒꯤ ꯑꯃꯨꯖꯥꯎ ꯊꯤꯡꯖꯝ ꯀꯧꯕ ꯅꯍꯥ ꯑꯃ ꯑꯣꯏ ꯊꯪꯕ ꯂꯦꯡꯖꯨꯝꯗ ꯅꯣꯡꯃꯩ ꯃꯔꯨꯅ ꯄꯥꯟꯗꯨꯅ ꯁꯣꯛꯈꯤ꯫ ꯊꯧꯗꯣꯛ ꯊꯣꯛꯐꯝꯗ ꯀꯃꯥꯟꯗꯣꯒꯤ ꯀꯥꯡꯕꯨꯁꯤꯡ ꯆꯪꯁꯤꯟꯗꯨꯅ ꯅꯨꯃꯤꯗꯥꯡ ꯋꯥꯏꯔꯝ ꯄꯨꯡ 6 ꯍꯦꯟꯕ ꯐꯥꯎꯕ ꯈꯨꯠ ꯊꯣꯛꯅꯔꯤ ꯍꯥꯏꯔꯤ꯫ ꯑꯩ ꯍꯧꯖꯤꯛ ꯇꯧꯔꯛꯏꯁꯦ ꯈꯨꯔꯈꯨꯜꯗꯩꯅꯦꯕꯀꯣ꯫ ꯑꯩꯈꯣꯏ ꯁꯤ ꯈꯨꯔꯈꯨꯜꯒꯤ ꯃꯅꯤꯡꯗ ꯑꯩꯈꯣꯏꯒꯤ ꯈꯨꯟ ꯊꯪꯅꯕꯗ ꯀꯣꯑꯣꯄꯔꯦꯇꯤꯚ ꯍꯥꯏꯅ ꯍꯧꯖꯤꯛ ꯃꯩ ꯊꯥꯔꯛꯂꯦꯕ ꯌꯨꯝꯁꯦ꯫ ꯍꯧꯖꯤꯛ ꯍꯧꯖꯤꯛ ꯌꯨꯝ ꯑꯍꯨꯝ ꯃꯩ ꯆꯥꯛꯄ ꯍꯧꯈ꯭ꯔꯦ, ꯃꯔꯤ ꯃꯔꯤ ꯆꯥꯛꯄꯗꯣ꯫ ꯑꯉꯥꯡ ꯃꯌꯥꯝꯁꯨ ꯆꯦꯜꯂꯛꯑꯒ ꯍꯧꯖꯤꯛ ꯑꯩꯒꯤ ꯌꯨꯝꯗ ꯂꯩꯔꯤꯕꯀꯣ, ꯑꯉꯥꯡ ꯃꯌꯥꯝ ꯂꯩꯔꯤꯕ ꯁꯤꯗꯩꯗ꯫ ꯑꯗꯣ ꯑꯉꯥꯡ ꯃꯌꯥꯝꯁꯦ ꯂꯣꯏ ꯀꯞꯄꯒ ꯍꯧꯖꯤꯛꯁꯦ ꯂꯩꯔꯦꯕꯀꯣ, ꯑꯩ ꯅꯥꯛꯁꯤꯗ ꯂꯣꯏ ꯀꯞꯄꯒ ꯂꯩꯔꯦ꯫ ꯑꯗꯣ ꯃꯃꯥ ꯃꯄꯥꯁꯨ ꯂꯣꯏꯅꯃꯛ ꯁꯤ ꯃꯌꯥꯝꯁꯤꯒꯤ ꯀꯟꯅꯕ ꯍꯣꯠꯅꯕꯗ ꯃꯥꯏ ꯃꯥꯏ ꯆꯦꯟꯅꯈ꯭ꯔꯦ꯫ ꯑꯗꯣ ꯑꯉꯥꯡꯁꯤꯡꯁꯦ ꯃꯊꯣꯡ ꯃꯔꯝ ꯈꯪꯗ꯭ꯔꯦ꯫ ꯑꯩ ꯅꯥꯛꯁꯤꯗ ꯂꯩꯔꯤꯕꯀꯣ, ꯃꯣꯏꯁꯦ ꯌꯥꯝ ꯀꯞꯄ ꯌꯥꯎ, ꯑꯉꯥꯡꯁꯦ ꯀꯤꯕ ꯌꯥꯎ ꯇꯧ ꯂꯩꯔꯦꯕꯀꯣ꯫ ꯑꯩ ꯏꯁꯥ ꯐꯥꯎꯕ ꯑꯩ ꯅꯤꯛꯂꯦꯕ ꯍꯧꯖꯤꯛꯁꯦ, ꯇꯧꯐꯝ ꯈꯪꯗ꯭ꯔꯦꯕꯀꯣ꯫ ꯍꯣꯏ, ꯏꯆꯦ꯫ ꯑꯗꯣ ꯑꯉꯥꯡ ꯃꯌꯥꯝꯁꯤꯡꯁꯤ ꯈꯟꯕꯗꯁꯨ ꯋꯥꯔꯦ꯫ ꯀꯨꯀꯤ ꯃꯤꯂꯤꯇꯦꯟ ꯃꯌꯥꯝꯁꯤꯅ ꯑꯗꯨꯛꯀꯤ ꯃꯇꯤꯛ ꯐꯠꯇꯦ ꯃꯣꯏꯁꯤ꯫ They are not human, they are animal. They are torturing us, both the Meitei community and the minority Kuki community, both the people are suffering. All this is happening because of Kuki militants. They are not human. They are beasts. They are beasts. I hate them. Kill India. ꯑꯣꯜ ꯗ ꯀꯨꯀꯤ ꯃꯤꯂꯤꯇꯦꯟꯁꯦ ꯂꯣꯏꯅ ꯍꯥꯠꯇꯣꯛꯄꯤꯌꯣ, ꯑꯝꯇ ꯊꯝꯕꯤꯔꯅꯨ꯫ ꯑꯩꯈꯣꯏ ꯈꯥꯡꯕ ꯉꯝꯗ꯭ꯔꯦ꯫ ꯑꯩꯈꯣꯏ ꯃꯅꯤꯡꯗ ꯑꯩꯈꯣꯏ ꯁꯦꯟꯖꯝ ꯆꯤꯔꯥꯡꯗ ꯀꯧꯇ꯭ꯔꯨꯛꯇ ꯃꯣꯏꯅ ꯁꯤꯗ ꯇꯧꯔꯤꯕ, ꯑꯗꯒꯤ ꯆꯤꯡꯃꯩꯔꯣꯡꯗ ꯉꯔꯥꯡ ꯀꯥꯞꯁꯤꯜꯂꯛꯏꯕ ꯏꯆꯤꯜ ꯏꯅꯥꯎ ꯃꯌꯥꯝꯁꯦ ꯑꯩꯈꯣꯏꯗꯤ ꯂꯣꯏꯅ ꯑꯩꯈꯣꯏ ꯁꯤꯗ ꯂꯩꯔꯤꯕ ꯔꯤꯂꯦꯇꯤꯚ ꯃꯌꯥꯝꯁꯦ ꯑꯩꯈꯣꯏꯗꯤ ꯅꯤꯡꯊꯤꯅꯅ ꯂꯩꯕ ꯃꯌꯥꯝꯁꯦ ꯃꯣꯏꯅ ꯂꯣꯏꯅ ꯃꯊꯪ ꯈꯔ ꯑꯣꯜꯍꯜꯂꯦ꯫ ꯍꯧꯖꯤꯛꯇꯤ ꯑꯩꯈꯣꯏꯗꯤ ꯈꯥꯡꯉꯒ ꯇꯨꯃꯤꯟꯅ ꯂꯩꯕ ꯉꯝꯗ꯭ꯔꯦ꯫ ꯑꯩꯈꯣꯏ ꯅꯨꯄꯤ ꯃꯌꯥꯝꯁꯦ ꯑꯍꯤꯡ ꯇꯨꯝꯗ꯭ꯔꯦ꯫ ꯍꯧꯖꯤꯛꯁꯨ ꯁꯦꯛꯃꯥꯏꯗꯁꯨ ꯑꯩꯈꯣꯏ ꯏꯆꯤꯟ ꯏꯅꯥꯎ ꯃꯌꯥꯝ ꯑꯃ ꯊꯣꯛꯇꯅ ꯂꯝꯕꯤꯗ ꯇꯧꯔꯤ꯫ ꯑꯗꯨ ꯑꯍꯤꯡꯁꯤꯗ ꯑꯩꯈꯣꯏꯁꯤ ꯊꯋꯥꯏꯁꯤ ꯅꯤꯛ ꯅꯤꯛ ꯂꯥꯎꯋꯦ꯫ ꯀꯔꯤ ꯇꯧꯔꯛꯀꯗꯧꯕꯅꯣ ꯈꯪꯗꯦ ꯍꯥꯏꯕ꯫ ꯅꯣꯡꯃꯩꯒꯤ ꯃꯈꯣꯟ ꯉꯥꯛꯇꯅꯦ ꯑꯩꯈꯣꯏꯅ ꯇꯥꯔꯤꯁꯦ꯫ ꯂꯩꯐꯝ ꯆꯥꯐꯝ ꯈꯪꯗ꯭ꯔꯦꯕ꯫ ꯑꯉꯥꯡꯁꯤꯡꯁꯦ ꯍꯧꯖꯤꯛꯁꯨ ꯂꯣꯏꯅ ꯃꯣꯏꯁꯤ ꯅꯨꯡꯁꯨꯛ ꯅꯨꯡꯖꯥꯅꯔꯦ, ꯃꯃꯤꯠꯇ ꯃꯄꯤ ꯇꯥꯔꯒ ꯀꯞꯄꯒ ꯂꯩꯔꯤ ꯍꯥꯏꯕ꯫ ꯍꯧꯖꯤꯛ ꯑꯩꯅ ꯃꯐꯝꯗꯨꯃꯛꯇꯗꯤ ꯆꯠꯄ ꯉꯝꯗ꯭ꯔꯦ, ꯑꯗꯨ ꯃꯣꯏ ꯈꯔ ꯑꯉꯥꯡꯁꯤꯡ ꯆꯦꯜꯂꯛꯑꯦ, ꯑꯗꯨꯒ ꯑꯍꯟꯁꯤꯡ ꯈꯔꯅ ꯐꯣꯟ ꯇꯧꯔꯛꯄꯗ ꯑꯍꯨꯝ ꯐꯥꯎꯗꯤ ꯆꯥꯛꯄ ꯍꯧꯈ꯭ꯔꯦ ꯍꯥꯏꯕꯀꯣ꯫ ꯑꯗꯨ ꯍꯦꯜꯂꯝꯃꯗꯧ ꯃꯥꯜꯂꯦ, ꯉꯥꯏꯍꯥꯛ ꯑꯣꯏꯔꯦꯕꯀꯣ꯫ ꯍꯦꯟꯅ ꯆꯥꯛꯑꯝꯃꯗꯣꯏ ꯃꯥꯜꯂꯦ ꯍꯧꯖꯤꯛꯁꯦ꯫ ꯑꯗꯣ ꯃꯔꯤꯁꯨ ꯍꯧꯔꯛꯑꯦ꯫ ꯍꯧꯖꯤꯛ ꯏꯆꯦ ꯑꯃꯃꯨꯛ ꯆꯦꯜꯂꯛꯑꯦꯕꯀꯣ꯫ ꯃꯥꯅ ꯍꯥꯏꯕꯗ ꯃꯔꯤꯁꯨ ꯍꯧꯔꯦ ꯑꯃꯨꯛ ꯍꯥꯏꯌꯦꯕꯀꯣ꯫ ꯍꯦꯜꯂꯛꯈꯤꯅꯦꯕꯀꯣ꯫ ꯑꯩꯈꯣꯏꯗꯤ ꯃꯩꯗꯣ ꯆꯥꯛꯏꯕꯅꯤ, ꯆꯪꯁꯤꯟꯕꯁꯨ ꯉꯝꯗꯦ꯫ ꯑꯗꯒꯤ ꯑꯁꯥꯝ ꯔꯥꯏꯐꯜꯁꯤꯡꯁꯤꯅ ꯀꯟꯕꯤꯕ ꯍꯥꯏꯁꯨ ꯀꯟꯕꯤꯗꯦꯕ꯫ ꯂꯩꯃꯈꯣꯡꯗ ꯅꯛꯅ ꯂꯩꯔꯤꯕꯅꯦꯕ ꯃꯣꯏꯁꯦ꯫ ꯅꯛꯅ ꯂꯩꯔꯤꯕꯅꯦ꯫ ꯑꯗꯨ ꯅꯍꯥꯟꯗꯒꯤ ꯃꯣꯏꯅ ꯑꯩꯈꯣꯏꯒꯤ ꯍꯦꯜꯞ ꯑꯝꯐꯥꯎ ꯇꯧꯗꯦ꯫ ꯃꯣꯏꯗꯤ ꯁꯨꯗ ꯂꯩꯔꯤꯕꯅꯦꯅ ꯃꯣꯏꯒꯤ ꯁꯨꯗꯣ ꯃꯣꯏ ꯈꯛꯇꯪꯒꯤ ꯁꯨ ꯑꯣꯏꯅ ꯂꯩꯔꯦꯕ꯫ ꯑꯩꯈꯣꯏ ꯍꯥꯠꯂꯁꯨ ꯃꯣꯏ ꯌꯦꯡꯉꯒ ꯂꯩꯔꯦꯕ꯫ ꯑꯩꯈꯣꯏꯒꯤ ꯌꯨꯝ ꯃꯩ ꯊꯥꯔꯁꯨ ꯃꯣꯏ ꯌꯦꯡꯉ ꯂꯩꯔꯦ꯫ ꯑꯁꯨꯛꯀꯤ ꯃꯇꯤꯛ ꯄꯦꯟꯗꯦ ꯍꯥꯏꯕ꯫ ꯑꯗꯨ ꯀꯔꯝꯍꯥꯏꯅ ꯇꯧꯗꯣꯏꯅꯣ? ꯑꯩꯈꯣꯏꯕꯨ ꯍꯦꯜꯞ ꯇꯧꯕꯤꯌꯣ꯫ ꯑꯩꯈꯣꯏꯁꯤ ꯀꯅꯥꯅ ꯍꯦꯜꯞ ꯇꯧꯔꯒ ꯑꯩꯈꯣꯏ ꯃꯩꯇꯩ ꯀꯝꯃ꯭ꯌꯨꯅꯤꯇꯤꯁꯤ ꯀꯟꯕ ꯉꯝꯗꯣꯏꯅꯣ? ꯅꯠꯇ꯭ꯔꯒꯅ ꯑꯩꯈꯣꯏꯒꯤ ꯂꯩꯃꯤꯟꯅꯔꯤꯕ ꯀꯨꯀꯤ ꯁꯤꯚꯤꯂꯤꯌꯟ ꯃꯌꯥꯝꯁꯦ ꯃꯣꯏꯁꯨ ꯑꯆꯝꯕ ꯆꯝꯅ ꯑꯩꯈꯣꯏ ꯑꯗꯨꯃꯥꯏꯅ ꯍꯤꯡꯖꯕ ꯃꯌꯥꯝ ꯑꯃ ꯂꯩꯔꯤꯕꯅꯦ ꯍꯥꯏꯕ꯫ ꯑꯗꯨ ꯃꯣꯏꯁꯨ ꯌꯥꯝ ꯋꯥꯅ ꯍꯤꯡꯉꯤꯕꯅꯦ ꯍꯥꯏꯕ꯫ ꯍꯣꯏ, ꯍꯣꯏ, ꯏꯆꯦ꯫ We need help.